ꯁꯤ ꯑꯣꯏꯗꯤ ꯉꯁꯥꯏ ꯍꯥꯏꯗ꯭ꯔꯣꯝꯅꯤꯁꯦ ꯀꯛꯆꯤꯡꯒꯤ ꯑꯣꯏꯅ ꯍꯧꯖꯤꯛ ꯀꯨꯟꯊ꯭ꯔꯥ ꯇꯧꯖꯔꯦ ꯍꯥꯏꯌꯣ ꯑꯝꯇ ꯍꯥꯏꯌꯣꯁꯦ ꯍꯥꯏ ꯃꯌꯥꯝ ꯉꯁꯤꯗꯤ ꯀꯛꯆꯤꯡ ꯆꯠꯂꯨꯔꯒꯦ ꯀꯛꯆꯤꯡ ꯕꯖꯥꯔ ꯑꯣꯏꯅ ꯌꯦꯡꯉꯁꯦ ꯃꯌꯥꯝ ꯉꯁꯤꯗꯤ ꯑꯩ ꯍꯟꯗꯛ ꯀꯛꯆꯤꯡ ꯆꯠꯄꯁꯦ ꯑꯍꯨꯝꯂꯛ ꯁꯨꯗꯣꯏꯅꯦ ꯍꯟꯗꯛ ꯑꯍꯨꯝꯔꯛ ꯃꯔꯤꯔꯛ ꯁꯨꯗꯣꯏꯅꯦ ꯍꯟꯗꯛꯁꯦ ꯀꯛꯆꯤꯡ ꯆꯠꯄ ꯑꯗꯣ ꯕ꯭ꯂꯣꯛ ꯑꯣꯏꯅ ꯊꯥꯒꯠꯄꯗꯤ ꯉꯁꯤꯅ ꯑꯍꯥꯟꯕꯅꯦ ꯑꯗꯣ ꯑꯩ ꯆꯠꯂꯨꯔꯁꯦ ꯃꯌꯥꯝ ꯁꯨꯡꯌꯥꯕꯤꯁꯤ ꯅꯪ ꯋꯥ ꯉꯥꯡꯕ ꯑꯍꯟ ꯅꯪꯅ ꯉꯥꯡꯕꯗ ꯉꯥꯡꯉꯦ ꯍꯥꯏꯕ ꯀꯛꯆꯤꯡ ꯌꯧꯔꯣꯏꯗ꯭ꯔꯣ ꯀꯛꯆꯤꯡ ꯌꯧꯕ ꯊꯦꯡꯉꯅꯤ ꯆꯪꯗꯕ ꯁꯣꯝꯗ ꯚꯤꯗꯤꯑꯣ ꯁꯤꯁꯨ ꯀꯛꯆꯤꯡ ꯌꯧꯔꯦ ꯃꯌꯥꯝ ꯌꯦꯡꯃꯤꯟꯅꯔꯁꯦ ꯀꯥꯏ ꯍꯥꯏꯗꯣꯛꯇꯣ ꯍꯧꯖꯤꯛ ꯀꯛꯆꯤꯡ ꯌꯧꯗꯣꯔꯦ ꯀꯛꯆꯤꯡ ꯌꯧꯔꯀꯥꯟꯗ ꯑꯃꯨꯛ ꯂꯧꯖꯔꯒꯦ ꯍꯣꯏ ꯍꯣꯏ ꯃꯌꯥꯝ ꯀꯛꯆꯤꯡ ꯕꯖꯥꯔ ꯌꯧꯔꯦ ꯍꯧꯖꯤꯛ ꯃꯅꯨꯡꯗ ꯂꯩꯔꯦ nicht mehr umgehen. ꯌꯥꯝ ꯐꯖꯩꯌꯦ ꯄꯨꯜꯂꯀꯥꯟꯗꯁꯨ ꯐꯖꯕꯅꯤ ꯎꯗꯦ ꯋꯥꯡꯅ ꯄꯨꯜꯂꯀꯥꯟꯗꯗꯤꯀꯣ ꯕꯖꯥꯔ ꯂꯣꯏꯁꯟꯅꯔꯦ ꯃꯌꯥꯝ ꯕꯖꯥꯔ ꯊꯦꯡꯖꯜꯂꯛꯑꯦ ꯁꯤ ꯃꯇꯝꯗ ꯑꯗꯩ ꯁꯤꯒꯤ ꯃꯆꯥꯁꯦ ꯂꯨꯄꯥ ꯌꯥꯡꯈꯩ ꯁꯥꯖꯦ ꯅꯠꯇꯕ ꯑꯃ ꯃꯊꯛꯀꯤꯗꯣ ꯑꯗꯨꯏꯗꯣ ꯑꯩꯈꯣꯏ ꯀꯩꯅꯣ ꯁꯤꯁꯦ ꯀꯩꯅꯣ ꯑꯣꯟꯕꯤꯔꯣ ꯁꯤꯁꯦ ꯁꯤ ꯑꯩꯈꯣꯏ ꯁꯤꯁꯦ ꯑꯣꯟꯕꯤꯔꯣ ꯀꯤꯂꯣ ꯑꯃ ꯑꯩꯈꯣꯏ ꯄꯨꯅꯕꯅꯦꯕ ꯕꯣꯔꯤ ꯂꯧꯔꯃ ꯕꯣꯔꯤ ꯂꯧꯒꯗ꯭ꯔꯕ ꯕꯣꯔꯤ ꯑꯃ ꯂꯧꯕꯤꯔꯣꯅ ꯑꯉꯥꯡꯒꯤ ꯁꯤꯅ ꯃꯔꯣꯏ ꯌꯥꯎꯕ ꯁꯤꯅ ꯌꯥꯎꯗꯕ ꯃꯔꯣꯏ ꯌꯥꯎꯕꯅ ꯇꯥꯡꯉꯤ ꯀꯣ ꯃꯃꯜ ꯃꯥꯟꯅꯕ꯭ꯔꯥ ꯁꯤꯅ ꯀꯩ ꯆꯥꯛꯍꯥꯎꯒꯤ ꯇꯟ ꯆꯥꯛꯍꯥꯎ ꯇꯟ ꯆꯥꯛꯍꯥꯎ ꯇꯟꯅꯦꯕ ꯄꯣꯠ ꯂꯣꯏꯁꯟꯅꯕ ꯍꯧꯔꯦ Sanggo sanggo. Dito ini cakap gak? Mau jelau saya. Mau saya?
đâu rồi có tôi đi nghe mà cái chuyện này mà Rồi cha mới xin chào anh kìa. Kamera sin bati. đâu đây Gaji nga talaga. Ukutin kila yung galing niya. Di